ꯕ꯭ꯌꯨꯇꯤ ꯎꯕꯗ ꯃꯥꯡꯍꯟ ꯂꯥꯛꯇꯣꯏ ꯉꯥꯎꯕ ꯋꯥꯈꯜꯁꯦ ꯕ꯭ꯌꯨꯇꯤ ꯃꯥꯡꯉꯦ꯫ ꯈꯔ ꯃꯥꯡꯍꯜꯂꯛꯄ꯫ ꯃꯄꯨꯡ ꯑꯣꯏꯅ ꯑꯩꯈꯣꯏ ꯂꯣꯛꯇꯥꯛ ꯄ꯭ꯔꯣꯖꯦꯛ ꯂꯥꯛꯄꯁꯤꯗ ꯑꯗꯒꯤ ꯐꯨꯝꯗꯤ ꯊꯥꯖꯤꯜꯂꯛꯄ꯫ ꯐꯨꯝꯗꯤꯁꯦ ꯀꯣꯏꯅ, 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 ꯀꯣꯏꯅ ꯇꯧꯕ ꯃꯇꯝꯗ ꯐꯣꯇꯣ ꯂꯩꯌꯦꯕ꯫ ꯐꯖꯅ ꯌꯥꯝ ꯊꯤꯅ ꯆꯕꯥꯛꯅ ꯇꯧꯕ꯫ ꯁꯤ ꯀꯩꯅꯣ ꯇꯧꯗꯦꯕꯀꯣ, ꯀ꯭ꯂꯤꯌꯥꯔ ꯑꯣꯏꯗꯦꯕꯀꯣ꯫ ꯐꯖꯅ ꯎꯖꯥꯠꯅꯤ꯫ ꯆꯤꯡꯒ ꯐꯖꯅ ꯑꯀꯣꯏꯕ ꯎꯗꯅ꯫ ꯊꯥꯡꯒꯗꯤ ꯁꯤ ꯎꯔꯅꯤ꯫ ꯍꯧꯖꯤꯛ ꯅꯤꯡꯊꯝꯊꯥ ꯆꯪꯁꯤꯜꯂꯛꯄ ꯏꯁꯤꯡꯒꯤ ꯃꯅꯤꯜꯁꯤꯅꯕ꯫ ꯂꯣꯏꯅ ꯂꯩꯆꯤꯟ ꯑꯣꯏꯅ ꯊꯥꯔꯛꯄ꯫ ꯁꯤ ꯐꯝꯐꯝꯅꯦ꯫ ꯄꯥꯔꯇꯤ ꯇꯧꯐꯝ꯫ ꯑꯩꯈꯣꯏ ꯄꯥꯔꯇꯤ ꯐꯅꯌꯥꯝ ꯇꯧꯈ꯭ꯔꯕꯅꯦ꯫ ꯆꯨꯝꯃꯕꯅꯦ꯫ ꯑꯣ꯫ ꯁꯤ ꯈꯨꯟꯁꯦ ꯑꯥꯏꯂꯦꯟꯅꯦ, ꯁꯤ ꯏꯁꯤꯡ ꯀꯣꯏ ꯁꯤ ꯏꯁꯤꯡ ꯃꯌꯥꯏꯗꯅꯦꯕ ꯂꯩꯕꯁꯦ꯫ ꯑꯁꯤ ꯅꯍꯥꯟ ꯄ꯭ꯂꯦꯟꯗꯩ ꯎꯔꯛꯏ ꯑꯩ꯫ ꯑꯩꯅ ꯈꯜꯂꯦ, ꯑꯁ, ꯄ꯭ꯂꯦꯟꯗꯩ ꯎꯕꯅꯤ꯫ ꯃꯁꯤ ꯑꯣꯏꯔꯝꯃꯅꯤ ꯁꯣꯏꯗꯅ ꯂꯣꯛꯇꯥꯛ ꯍꯥꯏꯁꯦꯅ꯫ ꯔꯥꯎꯟ ꯑꯀꯣꯏ ꯑꯀꯣꯏꯕꯒ ꯂꯩꯕꯅꯤ ꯌꯥꯝꯅ꯫ ꯑꯁ, ꯐꯖꯩꯌꯦ ꯄ꯭ꯂꯦꯟꯗꯩ ꯎꯕꯗꯤ꯫ ꯌꯥꯝ ꯃꯑꯣꯡ ꯇꯥꯕ꯫